ꯑꯩꯅ ꯉꯁꯤ ꯍꯣꯠꯅꯔꯤꯕ ꯃꯌꯥꯝ ꯑꯁꯤꯕꯨ ꯑꯩ ꯈꯛꯇꯒꯤꯔꯅꯦ ꯇꯥꯈꯤꯂꯦ ꯀꯅꯥꯅ ꯀꯔꯤ ꯍꯥꯏꯔꯒꯦ ꯊꯝꯕ ꯀꯔꯤꯒꯤꯅꯣ ꯉꯁꯤꯒꯤ ꯈꯨꯟꯅꯥꯏ ꯑꯁꯤꯅ ꯅꯨꯄꯤ ꯑꯣꯏꯕꯤ ꯑꯩꯈꯣꯏꯕꯨ ꯑꯁꯨꯛ ꯍꯟꯊꯅ ꯌꯦꯡꯉꯤꯕ ꯑꯩꯈꯣꯏꯅ ꯈꯔꯗꯪ ꯍꯣꯠꯅꯗꯨꯅ ꯉꯁꯤ ꯑꯩꯈꯣꯏꯒꯤ ꯂꯦꯡꯃꯥꯟꯅꯕꯤꯁꯤꯡꯒ ꯃꯥꯌꯣꯛꯅꯕ ꯉꯝꯅꯕ ꯍꯣꯠꯅꯕꯗ ꯅꯈꯣꯏꯅ ꯌꯩꯊꯅꯕ ꯍꯣꯠꯅꯔꯤꯕ ꯑꯩ ꯕꯣꯕꯣꯛꯀꯤ ꯃꯇꯦꯡ ꯌꯥꯝ ꯄꯥꯡꯅꯤꯡꯉꯤ ꯑꯗꯨꯕꯨ ꯀꯔꯤ ꯇꯧꯔꯒ ꯄꯥꯡꯒꯗꯕꯅꯣ ꯑꯩ ꯈꯪꯗ꯭ꯔꯦ ꯀꯔꯤꯒꯤ ꯁꯨꯅ ꯑꯋꯥꯕ ꯊꯕꯛ ꯁꯨꯔꯨꯅꯤꯒꯤ ꯕꯣꯕꯣꯛ ꯂꯩꯔꯤꯁꯤꯗꯤ ꯈ꯭ꯋꯥꯡꯒꯤ ꯐꯤ ꯁꯥꯟꯅꯕꯗꯣ ꯁꯤꯖꯤꯟꯅꯗ꯭ꯔꯒꯗꯤ ꯑꯩ ꯃꯇꯝ ꯈꯔ ꯁꯤꯖꯤꯟꯅꯒꯦ ꯌꯥꯒꯗ꯭ꯔꯥ 이비엠마 ꯊꯝꯕꯥꯜ ꯑꯩꯒꯤꯁꯨꯅꯦ ꯐꯤꯍꯧ ꯑꯃ ꯂꯣꯏꯈꯤꯕꯗ ꯉꯥꯏꯔꯤ ꯑꯃꯃꯨꯛ ꯍꯧꯗꯧꯔꯕꯅꯦ ꯀꯌꯥ ꯅꯨꯡꯉꯥꯏꯔꯔꯣꯏꯗ ꯍꯪꯈꯤꯅꯤ ꯉꯁꯤꯁꯨ ꯅꯨꯃꯤꯠ ꯈꯨꯗꯤꯡꯒꯤ ꯍꯪꯈꯤꯅꯤ ꯀꯔꯝꯕ ꯑꯩꯒꯤ ꯏꯒꯨꯟꯗ ꯀꯧꯕꯤꯔꯝꯂꯤꯕꯅꯣ ꯑꯩꯕꯨ ꯊꯝꯕꯥꯜ ꯍꯥꯏꯅ ꯄꯥꯈꯨꯝ ꯑꯃꯨꯛꯇꯗꯤ ꯄꯤꯌꯨꯕ ꯂꯣꯟꯊꯣꯛꯇ꯭ꯔꯕꯁꯨ ꯅꯪꯅ ꯃꯣꯠꯂꯕ ꯂꯩꯈꯣꯝꯂꯛꯇꯒꯤ ꯍꯧꯔꯛꯂꯕꯁꯨ ꯁꯅꯥꯒꯨꯝ ꯅꯤꯡꯊꯤꯖꯔꯕ ꯃꯆꯨꯗꯨꯅ ꯇꯥꯛꯂꯤ ꯂꯩꯈꯣꯝ ꯃꯥꯒꯤ ꯑꯁꯦꯡꯕ ꯃꯆꯨ ꯑꯗꯨꯗꯤ ꯑꯩꯈꯣꯏ ꯑꯃꯨꯛ ꯍꯜꯂꯝꯃꯒꯦ ꯇꯥꯈꯤꯂꯦꯟ ꯍꯣ ꯀꯥꯈꯠꯂꯝꯃꯣ ꯊꯦꯡꯉꯅꯤ ꯑꯩꯁꯨ ꯀꯥꯔꯗꯧꯅꯤ